ꯑꯗꯨꯅ MLAꯅ ꯇꯧꯕ ꯊꯕꯛ ꯑꯩꯈꯣꯏ ꯎꯏ, ꯈꯪꯉꯤ, ꯑꯩꯈꯣꯏꯒꯤ ꯏꯃꯥꯡꯗꯅꯤ꯫ ꯕꯤꯅꯣꯗꯅ ꯇꯧꯕ ꯊꯕꯛꯁꯨ ꯑꯩꯈꯣꯏ ꯎꯏ꯫ ꯑꯗꯨꯅ ꯁꯤꯒꯤ ꯃꯇꯥꯡꯁꯤꯗ ꯑꯩꯈꯣꯏ ꯋꯥ ꯌꯥꯝ ꯉꯥꯡꯅꯤꯡꯗꯦ꯫ ꯑꯩꯈꯣꯏ ꯃꯩ ꯍꯧꯔꯤꯕꯅꯤ꯫ ꯑꯗꯨꯒꯤ ꯁꯔꯨꯛꯄꯨꯗꯤ ꯈꯨꯠꯇ ꯈꯨꯠꯂꯥꯏ ꯄꯥꯏꯔꯒ ꯉꯥꯛꯏꯕ ꯃꯌꯥꯝꯁꯤꯒꯤ, ꯂꯥꯟ ꯉꯥꯛꯏꯕ ꯃꯌꯥꯝꯁꯤꯒꯤ ꯃꯇꯦꯡ ꯄꯥꯡꯕꯤꯔꯨ ꯂꯥꯎ꯫ ꯕꯤꯅꯣꯗꯅ ꯉꯁꯤꯐꯥꯎꯗ ꯁꯨꯒꯨꯅꯨꯁꯤꯗ ꯂꯥꯟ ꯀꯥꯞꯅꯔꯤꯕ ꯇꯧꯔꯤꯕꯁꯦ ꯀꯔꯤ ꯆꯥꯔꯤ, ꯀꯔꯤ ꯊꯛꯏ, ꯀꯃꯥꯏꯅ ꯇꯧꯔꯤꯅ ꯍꯪꯕꯤꯕꯒꯤ ꯃꯍꯨꯠꯇ, ꯍꯣꯏ, ꯂꯥꯛꯑꯝꯕ ꯌꯥꯏ, ꯃꯥꯒꯤ ꯏꯟꯇꯔꯦꯁꯇ ꯈꯪꯅ ꯆꯥꯟꯅꯕ ꯃꯥꯒꯤ ꯀꯔꯤ ꯀꯔꯥ ꯔꯤꯂꯤꯐꯇ ꯀꯩꯗ ꯑꯃ ꯑꯅꯤ ꯃꯥ ꯇꯧꯔꯝꯕ ꯌꯥꯏ, ꯃꯗꯨ ꯑꯩꯈꯣꯏ ꯎꯖꯗꯦ꯫ ꯃꯗꯨꯗꯤ ꯇꯧꯕꯤꯗ꯭ꯔꯦ ꯍꯥꯏꯔꯀꯥꯟꯗ ꯔꯥꯖꯅꯤꯇꯤꯒꯤ ꯈꯨꯗꯣꯡꯆꯥꯕ ꯂꯧꯕꯤꯒꯅꯨ, ꯑꯗꯨ ꯇꯧꯕꯤꯒꯅꯨꯅ ꯍꯥꯏꯕꯤꯔꯤꯕꯁꯤꯕꯨ MLAꯅ ꯔꯥꯖꯅꯤꯇꯤꯒꯤ ꯈꯨꯗꯣꯡꯆꯥꯕ ꯂꯧꯔꯤꯕ꯭ꯔꯥ, ꯕꯤꯅꯣꯗꯅ ꯂꯧꯔꯤꯕ꯭ꯔꯥꯕ? MLAꯗꯤ ꯍꯧꯖꯤꯛ, MLAꯁꯤ ꯄꯤꯕꯥ ꯐꯝ ꯅꯠꯇꯦ꯫ ꯑꯩꯈꯣꯏ MLAꯒ ꯀꯩꯁꯨ ꯊꯣꯛꯅꯗꯦ꯫ ꯑꯩꯈꯣꯏ ꯄ꯭ꯔꯖꯥ ꯑꯃꯅꯤ, ꯚꯣꯠꯇꯤ ꯊꯥꯗꯩ ꯑꯩꯈꯣꯏ꯫ ꯑꯗꯨꯒ MLA ꯀꯅꯥꯅꯣ ꯀꯔꯤꯅꯣ ꯑꯩꯈꯣꯏ ꯈꯪꯗꯦ꯫ ꯑꯩꯈꯣꯏꯅ ꯍꯧꯖꯤꯛ ꯄꯥꯝꯃꯤꯁꯦ, ꯑꯩꯈꯣꯏ ꯃꯩ ꯆꯥꯛꯏꯕ ꯁꯨꯒꯨꯅꯨ ꯀꯦꯟꯗ꯭ꯔꯁꯤꯒꯤ ꯃꯄꯨ ꯑꯃ, ꯂꯝꯖꯤꯡꯕꯤꯅꯕ ꯂꯤꯗꯔ ꯑꯃ, ꯊꯃꯣꯏ ꯁꯦꯡꯅ ꯆꯣꯡꯊꯣꯛꯄꯗꯨꯅꯦꯕ꯫ ꯍꯧꯖꯤꯛ ꯐꯥꯎꯕꯒꯤ ꯑꯣꯏꯅꯗꯤ ꯑꯩꯈꯣꯏꯒꯤ MLAꯅ ꯊꯃꯣꯏ ꯁꯦꯡꯅ ꯃꯥꯅ ꯆꯣꯡꯊꯣꯛꯄꯤꯗꯅ ꯂꯥꯟ ꯀꯥꯞꯅꯕ ꯍꯧꯔꯛꯄꯗꯒꯤ MLA ꯃꯁꯥ ꯁꯨꯒꯨꯅꯨꯗ ꯍꯣꯜ ꯇꯧꯔꯒ ꯂꯩ꯫ ꯑꯩꯈꯣꯏꯒ ꯔꯤꯂꯤꯐ ꯀꯦꯝꯞꯇ ꯆꯥꯛ ꯏꯁꯤꯡ ꯆꯥꯃꯤꯟꯅꯗꯅ ꯑꯩꯈꯣꯏ ꯂꯩꯔꯤꯕꯅꯤ, ꯂꯦꯞꯇꯅ ꯆꯥꯗꯅ ꯂꯩꯔꯤꯕꯅꯤ꯫ ꯍꯟꯗꯛꯀꯤ ꯑꯅꯤꯁꯨꯕ ꯂꯥꯟ ꯍꯧꯔꯛꯄꯁꯤꯗꯁꯨ MLA ꯃꯁꯥ ꯅꯤꯅꯤꯁꯨꯕ ꯅꯨꯃꯤꯠꯇꯒꯤ ꯂꯥꯛꯑꯒ ꯁꯨꯒꯨꯅꯨ ꯁꯦꯔꯧꯗ ꯍꯣꯜ ꯇꯧꯔꯒ ꯂꯩꯔꯤꯕꯅꯤ꯫ ꯉꯁꯤꯐꯥꯎꯒꯤ ꯃꯅꯨꯡꯗ ꯑꯗꯨꯃꯥꯏꯅ ꯂꯩꯕꯁꯦ, ꯃꯇꯝꯗꯨꯗ ꯚꯣꯠ ꯂꯦꯞꯀꯅꯦꯅ ꯆꯣꯡꯊꯣꯛꯈꯤꯕ ꯕꯤꯅꯣꯗ ꯉꯁꯤꯐꯥꯎ ꯃꯅꯨꯡꯗ ꯂꯥꯛꯄ ꯅꯠꯇꯦꯕ꯫ ꯑꯗꯨꯅ ꯍꯧꯖꯤꯛ ꯁꯨꯒꯨꯅꯨ ꯃꯩ ꯍꯧꯔꯤꯕꯅꯤ꯫ ꯑꯩꯈꯣꯏꯒꯤ ꯊꯃꯣꯏꯁꯦ ꯅꯤꯛ ꯅꯤꯛ ꯂꯥꯎꯔꯤꯕꯅꯤ꯫ ꯑꯩꯈꯣꯏ ꯍꯧꯖꯤꯛ ꯀꯔꯤ ꯆꯥꯕ, ꯀꯔꯤ ꯊꯛꯄ, ꯑꯩꯈꯣꯏ ꯑꯐꯪ ꯑꯐꯪꯕ ꯃꯅꯤꯄꯨꯔꯒꯤ ꯄ꯭ꯔꯖꯥ ꯃꯌꯥꯝꯅ ꯅꯨꯡꯁꯤꯕꯤꯗꯨꯅ ꯊꯤꯜꯂꯛꯄ ꯈꯔ, MLAꯅ ꯄꯥꯡꯕꯤꯔꯛꯄ ꯈꯔ ꯆꯥꯔꯒ ꯍꯤꯡꯉꯤꯕꯅꯤ꯫ ꯑꯩꯈꯣꯏ ꯀꯩꯗꯧꯁꯤꯒꯦ ꯍꯥꯏꯕ ꯉꯝꯗꯦ꯫ ꯁꯤꯒꯤ ꯃꯇꯥꯡꯁꯤꯗ ꯔꯥꯖꯅꯤꯇꯤ ꯇꯧꯕꯤꯔꯛꯀꯅꯨ꯫ ꯑꯗꯨꯅ ꯍꯧꯖꯤꯛ ꯚꯣꯠꯀꯤ ꯃꯇꯝ ꯅꯠꯇꯦ꯫ ꯑꯩꯈꯣꯏ ꯁꯨꯒꯨꯅꯨ ꯄ꯭ꯔꯖꯥ ꯇꯨꯝꯈ꯭ꯔꯀꯥꯟꯗ ꯅꯈꯣꯏ ꯚꯣꯠ ꯂꯦꯞꯄ ꯀꯩꯁꯨ ꯌꯥꯔꯣꯏ꯫ ꯑꯩꯈꯣꯏ ꯀꯅꯥꯃꯠꯇꯒꯤ ꯋꯥ ꯅꯠꯇꯦ, BJP, Congress ꯑꯩꯈꯣꯏ ꯈꯪꯗꯦ꯫ ꯑꯗꯨꯅ ꯃꯁꯤ ꯃꯇꯥꯡꯁꯦ ꯌꯥꯔꯒꯗꯤ ꯇꯧꯕꯤꯔꯛꯀꯅꯨ꯫ ꯌꯥꯝ ꯆꯥꯎꯈꯠꯇꯕꯒꯤ ꯋꯥꯉꯥꯡ ꯁꯉꯥꯡ ꯇꯧꯕꯤꯔꯛꯀꯅꯨ꯫ ꯑꯗꯨ ꯃꯤꯌꯥꯝꯒꯤ ꯁꯦꯕꯥ ꯇꯧꯒꯦꯅ ꯆꯣꯡꯊꯣꯛꯄꯤꯔꯛꯑꯒꯗꯤ ꯈꯔ ꯂꯩꯕꯥꯛ ꯃꯆꯥ ꯇꯥꯕ ꯋꯥ ꯉꯥꯡꯕꯤꯌꯨ꯫ ꯑꯩꯈꯣꯏ ꯄ꯭ꯔꯖꯥ ꯑꯃ ꯑꯣꯏꯅ ꯑꯩꯈꯣꯏꯅ ꯍꯥꯏꯖꯅꯤꯡꯕꯁꯤ꯫ ꯑꯗꯨꯅ ꯑꯩꯈꯣꯏ ꯌꯥꯝ ꯋꯥꯔꯤ ꯍꯧꯖꯤꯛꯇꯤ꯫ ꯑꯗꯨꯅ ꯄ꯭ꯂꯦ ꯇꯧꯕꯤꯔꯛꯀꯅꯨ, ꯗ꯭ꯔꯃꯥ ꯇꯧꯕꯤꯔꯛꯀꯅꯨ꯫ ꯑꯗꯨꯅ MLAꯅ ꯇꯧꯕ ꯊꯕꯛ ꯑꯩꯈꯣꯏ ꯎꯏ, ꯈꯪꯉꯤ, ꯑꯩꯈꯣꯏꯒꯤ ꯏꯃꯥꯡꯗꯅꯤ꯫ ꯕꯤꯅꯣꯗꯅ ꯇꯧꯕ ꯊꯕꯛꯁꯨ ꯑꯩꯈꯣꯏ ꯎꯏ꯫ ꯑꯗꯨꯅ ꯁꯤꯒꯤ ꯃꯇꯥꯡꯁꯤꯗ ꯑꯩꯈꯣꯏ ꯋꯥ ꯌꯥꯝ ꯉꯥꯡꯅꯤꯡꯗꯦ꯫ ꯑꯩꯈꯣꯏ ꯃꯩ ꯍꯧꯔꯤꯕꯅꯤ꯫ ꯑꯗꯨꯒꯤ ꯁꯔꯨꯛꯄꯨꯗꯤ ꯈꯨꯠꯇ ꯈꯨꯠꯂꯥꯏ ꯄꯥꯏꯔꯒ ꯉꯥꯛꯏꯕ ꯃꯌꯥꯝꯁꯤꯒꯤ, ꯂꯥꯟ ꯉꯥꯛꯏꯕ ꯃꯌꯥꯝꯁꯤꯒꯤ ꯃꯇꯦꯡ ꯄꯥꯡꯕꯤꯔꯨ ꯂꯥꯎ꯫ ꯁꯣꯁꯤꯌꯦꯜ ꯃꯦꯗꯤꯌꯥꯗ ꯚꯣꯠ ꯈꯣꯝꯕꯤꯔꯛꯀꯅꯨ꯫ ꯄ꯭ꯔꯖꯥ ꯂꯩꯇ꯭ꯔꯀꯥꯟꯗ ꯅꯣꯏ ꯚꯣꯠ ꯂꯦꯞꯄ ꯌꯥꯔꯣꯏ꯫ ꯄꯤꯁ ꯀꯃꯤꯇꯤ ꯁꯦꯝꯃꯤꯉꯩ ꯃꯅꯨꯡꯁꯤꯗ ꯑꯩꯈꯣꯏꯒꯤ MLAꯅ ꯑꯩꯈꯣꯏꯒꯤ CMꯗ ꯃꯇꯝꯗꯨꯗ ꯍꯥꯏꯖꯩꯌꯦꯕ, ꯑꯩꯈꯣꯏꯒꯤ ꯁꯨꯒꯨꯅꯨ ꯀꯦꯟꯗ꯭ꯔꯁꯦ ꯑꯗꯨꯛꯀꯤ ꯃꯇꯤꯛ ꯄꯥꯛ ꯆꯥꯎꯕꯅꯤꯅ, ꯑꯗꯨꯅ ꯑꯩꯈꯣꯏ ꯁꯦꯟꯇ꯭ꯔꯦꯜ ꯑꯥꯔꯃꯤ ꯀꯝꯄꯅꯤ ꯃꯔꯤꯈꯛ ꯄꯤꯕꯤꯌꯣꯅ꯫ ꯃꯇꯝꯗꯨꯗ ꯑꯩꯈꯣꯏꯒꯤ CMꯅ ꯁꯨꯞꯅꯒꯤ ꯀꯝꯄꯅꯤ ꯑꯅꯤꯈꯛ ꯄꯤꯔꯛꯈꯤꯑꯕ, ꯑꯗꯨꯁꯨ ꯃꯇꯝ ꯀꯨꯏꯅ ꯂꯩꯔꯒ꯫ ꯀꯝꯄꯅꯤ ꯑꯅꯤꯈꯛ ꯄꯤꯔꯛꯄꯁꯤꯅ ꯑꯩꯈꯣꯏ ꯑꯩꯍꯥꯡꯁꯦ ꯃꯇꯝꯗꯨꯗ ꯃꯩ ꯆꯥꯛꯈ꯭ꯔꯕꯅꯤꯅ ꯑꯩꯍꯥꯡꯁꯤꯅ ꯑꯃꯨꯛ ꯑꯇꯣꯞꯄ ꯀꯨꯀꯤꯁꯤꯡꯅ ꯑꯦꯇꯦꯛ ꯇꯧꯔꯛꯄ ꯌꯥꯏ ꯈꯟꯕꯗꯒꯤ ꯑꯩꯈꯣꯏ ꯀꯛꯆꯤꯡ ꯈꯨꯅꯧꯗ ꯀꯝꯄꯅꯤ ꯑꯃꯁꯦ ꯊꯝꯃꯒ ꯀꯝꯄꯅꯤ ꯑꯃꯅ ꯑꯩꯈꯣꯏ ꯁꯨꯒꯅꯨꯗ ꯊꯝꯃꯦꯕ꯫ ꯀꯝꯄꯅꯤ ꯑꯃꯈꯛ ꯊꯝꯕꯁꯤꯅ ꯁꯨꯒꯅꯨ ꯁꯦꯔꯧꯁꯦ ꯉꯥꯛꯄꯅꯦꯕ꯫ ꯃꯗꯨꯗ ꯀꯝꯄꯅꯤ ꯃꯔꯤꯗꯣ ꯄꯤꯔꯝꯃꯒ ꯀꯛꯆꯤꯡ ꯈꯨꯅꯧꯗ ꯀꯝꯄꯅꯤ ꯑꯃ ꯊꯝꯈ꯭ꯔꯒ ꯀꯝꯄꯅꯤ ꯑꯍꯨꯝꯅ ꯁꯨꯒꯅꯨ ꯁꯦꯔꯧꯁꯤꯗ ꯊꯝꯕꯤꯔꯝꯃꯒꯗꯤ ꯁꯨꯒꯅꯨꯗ ꯉꯁꯤ ꯌꯨꯝ 40ꯒꯤ ꯃꯊꯛꯇ ꯃꯩ ꯆꯥꯛꯈ꯭ꯔꯤꯕ, ꯅꯥꯄꯠꯂꯣꯝꯗ ꯆꯥꯛꯈ꯭ꯔꯤꯕ, ꯇꯧꯈ꯭ꯔꯤꯕ, ꯑꯋꯥ ꯑꯅꯥ ꯅꯪꯈ꯭ꯔꯤꯕ, ꯑꯁꯨꯛꯀꯤ ꯃꯇꯤꯛ ꯑꯩꯈꯣꯏꯒꯤ ꯃꯥꯡ ꯇꯥꯛꯈ꯭ꯔꯤꯕ, ꯁꯦꯔꯧ ꯇꯨꯝꯅ ꯆꯥꯛꯈ꯭ꯔꯤꯕ, ꯑꯅꯤꯔꯛ ꯍꯜꯂꯒ MLA ꯃꯁꯥꯒꯤ ꯃꯌꯨꯝ ꯌꯥꯎꯅ ꯃꯩ ꯆꯥꯛꯈ꯭ꯔꯤꯕ, ꯒꯥꯔꯤ ꯃꯌꯥꯝ ꯑꯃ, ꯑꯩꯈꯣꯏꯒꯤ ꯃꯥꯟꯆꯥꯡ ꯃꯌꯥꯝ ꯑꯃ ꯃꯥꯡꯈ꯭ꯔꯤꯁꯦ ꯃꯥꯡꯉꯝꯗꯕ ꯌꯥꯏꯑꯕ꯫ ꯃꯇꯝꯗꯨꯗ ꯑꯩꯈꯣꯏꯒꯤ CMꯅ ꯑꯩꯈꯣꯏꯒꯤ MLAꯅ ꯍꯥꯏꯕ ꯋꯥꯁꯦ ꯈꯖꯤꯛꯇꯪ ꯇꯥꯕꯤꯔꯝꯃꯒ ꯗꯣꯜꯒꯤ ꯗꯣꯂꯥ ꯗꯣꯂꯤꯒꯤ ꯋꯥꯐꯝ ꯊꯤꯕꯤꯗꯅ ꯃꯇꯝꯗꯨꯗ ꯑꯩꯒꯤ ꯄ꯭ꯔꯖꯥ ꯃꯩꯇꯩ ꯖꯥꯇꯤ ꯀꯟꯗꯕ ꯌꯥꯗꯦ ꯍꯥꯏꯕ ꯋꯥꯈꯜ ꯑꯩꯈꯣꯏ MLAꯅ ꯆꯦꯜꯂꯤꯕ ꯋꯥꯈꯜ ꯑꯗꯨꯒꯨꯝꯅ CMꯅ ꯆꯦꯟꯕꯤꯔꯒ ꯄꯤꯕꯤꯔꯝꯃꯒꯗꯤ ꯉꯁꯤ ꯁꯨꯒꯅꯨꯗ ꯑꯁꯤ ꯌꯧꯅ ꯃꯥꯡ ꯇꯥꯛꯏꯁꯦ ꯃꯥꯡꯉꯝꯗꯕꯁꯨ ꯌꯥꯏꯑꯕ꯫